ꯑꯗꯨ ꯑꯔꯥꯞꯄ ꯂꯝꯗ ꯍꯥꯏꯔꯤꯕ ꯁꯔꯤꯌꯠꯅ ꯄꯤꯔꯤꯕ ꯁꯐꯔꯒꯤ ꯆꯥꯡꯅꯦ ꯍꯥꯏꯕꯗꯣ, ꯑꯗꯨꯗꯒꯤ ꯍꯦꯟꯅ ꯂꯥꯞꯅ ꯌꯨꯝ ꯄꯥꯜꯂꯕꯤ ꯅꯨꯄꯤꯁꯤꯡ ꯃꯄꯥꯝ ꯂꯥꯛꯄ ꯃꯇꯝꯗ ꯀꯁꯔ ꯁꯣꯟꯒꯗ꯭ꯔꯥ ꯑꯣꯔ ꯁꯣꯜꯂꯣꯏꯗ꯭ꯔꯥ? ꯀꯁꯔ ꯅꯃꯥꯖꯀꯤ ꯃꯁꯥꯏꯜ ꯌꯥꯝꯅ ꯃꯔꯨ ꯑꯣꯏꯕ ꯃꯁꯥꯏꯜꯁꯤꯡꯒꯤ ꯃꯅꯨꯡꯗꯒꯤ ꯑꯃꯅꯤ꯫ ꯑꯗꯨꯕꯨ ꯑꯌꯥꯝꯕ ꯃꯤꯅ ꯕꯦꯍꯦꯇꯤꯌꯥꯠ ꯇꯧꯏ, ꯈꯪꯖꯤꯟꯗꯦ, ꯊꯤꯖꯤꯟꯗꯦ꯫ ꯁꯤꯅ ꯃꯔꯝ ꯑꯣꯏꯔꯒ ꯃꯤꯑꯣꯏ ꯀꯌꯥ ꯅꯃꯥꯖꯁꯤ ꯁꯣꯟꯖꯕ ꯑꯗꯨꯕꯨ ꯃꯁꯥꯏꯜꯁꯤꯡꯗꯨ ꯈꯪꯖꯤꯜꯂꯒ ꯁꯣꯟꯗꯕꯅ ꯃꯔꯝ ꯑꯣꯏꯔꯒ ꯅꯃꯥꯖ ꯑꯣꯏꯗꯕꯁꯨ ꯑꯗꯨꯃꯛ ꯌꯥꯎꯏ ꯁꯐꯔꯒꯤ ꯍꯥꯂꯠꯇ꯫ ꯁꯐꯔꯦ ꯁꯔꯏ ꯍꯥꯏꯅ ꯃꯥꯅ ꯂꯩꯔꯤꯕ ꯁꯍꯔ, ꯁꯤꯇꯤ, ꯃꯥꯅ ꯂꯩꯔꯤꯕ ꯈꯨꯡꯒꯪꯗꯨꯒꯤ ꯋꯥꯡꯃꯗ ꯀꯤꯂꯣꯃꯤꯇꯔ 77.25ꯅꯤ, ꯀꯤꯂꯣꯃꯤꯇꯔ 77ꯒ ꯃꯤꯇꯔ 25, 26ꯅꯤ꯫ ꯑꯗꯨꯒꯤ ꯆꯥꯡ ꯁꯥꯡꯕ ꯂꯝ ꯑꯃꯗ ꯆꯠꯂꯒ ꯍꯥꯏꯔꯤꯕ ꯃꯐꯝꯗꯨꯗ ꯅꯨꯃꯤꯠ 15ꯅꯤ ꯁꯨꯗꯅ ꯂꯩꯒꯗꯕ ꯑꯣꯏꯇꯥꯔꯗꯤ, ꯑꯗꯨꯒꯨꯝꯂꯕ ꯃꯤꯑꯣꯏꯁꯤꯡ ꯑꯗꯨꯅ ꯅꯃꯥꯖ ꯁꯣꯟꯕ ꯃꯇꯝꯗ ꯔꯨꯕꯥꯏ ꯅꯃꯥꯖ, ꯍꯥꯏꯕꯗꯤ ꯔꯀꯥꯠ ꯃꯔꯤ ꯁꯨꯕ ꯐꯔꯖ ꯅꯃꯥꯖꯁꯤꯡ ꯑꯁꯦ ꯑꯅꯤꯇ ꯁꯣꯟꯒꯅꯤ꯫ ꯔꯀꯥꯠ ꯃꯔꯤ ꯁꯨꯕ ꯐꯔꯖ ꯅꯃꯥꯖꯁꯤꯡ, ꯖꯣꯍꯔ, ꯑꯁꯔ ꯑꯃꯁꯨꯡ ꯑꯦꯁꯥ, ꯁꯤ ꯔꯀꯥꯠ ꯑꯅꯤ ꯁꯣꯟꯒꯅꯤ, ꯑꯅꯤꯈꯛ ꯁꯣꯟꯒꯅꯤ, ꯍꯦꯟꯖꯤꯜꯂꯒ ꯃꯔꯤꯁꯨ ꯁꯣꯟꯒꯦ ꯍꯥꯏꯅ ꯁꯣꯟꯕ ꯐꯥꯎ ꯌꯥꯗꯦ꯫ ꯃꯔꯝꯗꯤ ꯃꯨꯁꯥꯐꯤꯔꯁꯤꯡꯒꯤ ꯃꯊꯛꯇ ꯑꯗꯨꯒꯤ ꯍꯥꯂꯠ ꯑꯗꯨꯗ ꯑꯜꯂꯥꯍꯒꯤ ꯃꯥꯏꯀꯩꯗꯒꯤ ꯀꯁꯔꯃꯛ ꯋꯥꯖꯤꯕ ꯑꯣꯏ꯫ ꯑꯗꯨ ꯀꯔꯝꯕ ꯃꯇꯝꯗꯅꯣ ꯀꯁꯔ ꯁꯣꯟꯗꯣꯔꯤꯁꯦ? ꯅꯨꯄꯤ ꯑꯣꯏꯔꯒꯕꯨꯗꯤ ꯍꯔ ꯍꯥꯜꯗ ꯁꯣꯜꯂꯅꯤ꯫ ꯅꯨꯄꯥ ꯑꯣꯏꯇꯥꯔꯒꯗꯤ ꯃꯇꯣꯝꯇ ꯁꯣꯜꯂꯕ ꯅꯠꯇ꯭ꯔꯒꯅ ꯁꯐꯔ ꯆꯠꯃꯤꯟꯅꯔꯤꯕ ꯃꯈꯣꯏ ꯃꯁꯦꯟ ꯖꯃꯥꯠ ꯇꯧꯔꯒ ꯁꯣꯜꯂꯕ, ꯑꯗꯨꯒꯤ ꯐꯤꯕꯝꯗꯅꯤ꯫ ꯃꯥꯅ ꯌꯧꯔꯨꯔꯤꯕ, ꯃꯥꯅ ꯊꯨꯡꯉꯨꯔꯤꯕ, ꯃꯥꯅ ꯂꯩꯔꯨꯔꯤꯕ ꯃꯐꯝ ꯑꯗꯨꯒꯤ ꯃꯁꯖꯤꯗꯇ, ꯃꯐꯝ ꯑꯗꯨꯒꯤ ꯃꯨꯀꯤꯝ ꯏꯃꯥꯝꯒꯤ ꯇꯨꯡꯗ ꯏꯛꯇꯤꯗꯥ ꯇꯧꯔꯨꯕ ꯑꯣꯏꯇꯥꯔꯗꯤ ꯃꯨꯀꯝꯃꯜ ꯁꯣꯟꯒꯅꯤ, ꯃꯄꯨꯡ ꯐꯥꯅ ꯑꯗꯨꯃꯛ ꯁꯣꯟꯒꯅꯤ꯫ ꯁꯤꯒꯤ ꯃꯇꯥꯡꯁꯤꯗ ꯍꯪꯅꯕꯁꯨ ꯌꯥꯎꯏ, ꯁꯨꯟꯅꯠ ꯅꯐꯜꯁꯤꯡ ꯑꯁꯤꯁꯨ ꯀꯁꯔ ꯇꯧꯒꯗ꯭ꯔꯥ ꯍꯥꯏ꯫ ꯇꯧꯔꯣꯏ꯫ ꯀꯁꯔ ꯇꯧꯒꯗꯧꯔꯤꯁꯦ ꯁꯨꯞꯅꯒꯤ ꯐꯔꯖ ꯅꯃꯥꯖ ꯑꯍꯨꯝ ꯈꯛꯇꯅꯤ꯫ ꯑꯇꯩ ꯅꯃꯥꯖꯁꯤꯡ ꯑꯃ ꯐꯥꯎꯕ ꯀꯁꯔ ꯇꯧꯔꯣꯏ, ꯋꯤꯇ꯭ꯔꯁꯨ ꯇꯧꯔꯣꯏ, ꯃꯒ꯭ꯔꯤꯕꯁꯨ ꯇꯧꯔꯣꯏ, ꯃꯔꯝꯗꯤ ꯔꯀꯥꯠ ꯃꯔꯤ ꯁꯨꯗꯦ, ꯑꯍꯨꯝꯇꯅꯤ꯫ ꯑꯗꯨꯅ ꯃꯔꯝ ꯑꯣꯏꯔꯒ ꯃꯐꯝ ꯃꯇꯝꯒꯤ ꯃꯇꯨꯡ ꯏꯟꯅ ꯍꯥꯂꯠꯇꯨꯅ ꯐꯕꯗꯒꯤ, ꯍꯥꯂꯠꯇꯨꯅ ꯀꯣꯝꯕꯗꯒꯤ ꯅꯋꯥꯐꯤꯜ ꯅꯠꯇ꯭ꯔꯒ ꯁꯨꯟꯅꯠꯁꯤꯡ ꯑꯗꯥ ꯇꯧꯒꯦ ꯍꯥꯏꯕ ꯇꯥꯔꯗꯤ ꯃꯨꯀꯝꯃꯜ ꯃꯨꯀꯝꯃꯜ ꯑꯗꯨꯝ ꯑꯗꯥ ꯇꯧꯕꯤꯌꯨ꯫ ꯁꯤꯒꯤꯁꯤꯗ ꯈꯪꯖꯤꯟꯅꯗꯕꯗꯒꯤ ꯃꯤꯑꯣꯏ ꯀꯌꯥ ꯁꯐꯔꯒꯤ ꯍꯥꯂꯠꯇ ꯂꯩꯔꯀꯥꯟꯗ ꯃꯄꯨꯡ ꯐꯥꯅ ꯐꯥꯅ ꯅꯃꯥꯖ ꯁꯣꯟꯕ ꯑꯗꯨꯃꯛ ꯌꯥꯎꯋꯦꯕ꯫ ꯃꯄꯨꯡ ꯐꯥꯅ ꯅꯃꯥꯖ ꯁꯣꯟꯕ ꯇꯥꯔꯗꯤ ꯃꯥꯏ ꯅꯃꯥꯖꯇꯨꯃꯛ ꯑꯣꯏꯔꯣꯏꯗꯣꯏꯅꯦ꯫ ꯑꯩꯅ ꯆꯠꯂꯤꯕ ꯂꯝ ꯑꯁꯦ, ꯑꯩꯅ ꯂꯩꯔꯤꯕ ꯈꯨꯡꯒꯪ ꯑꯁꯤꯒꯤ ꯃꯄꯥꯟꯗ ꯀꯤꯂꯣꯃꯤꯇꯔ ꯀꯌꯥꯅꯣ ꯍꯥꯏꯕꯁꯦ ꯑꯩꯈꯣꯏ ꯈꯪꯗꯣꯛꯀꯗꯕꯅꯦꯕ꯫ ꯀꯤꯂꯣꯃꯤꯇꯔ 77.5, 78 ꯑꯣꯏꯇꯥꯔꯗꯤ ꯀꯁꯔ ꯁꯣꯜꯂꯅꯦꯕ꯫ ꯍꯧꯖꯤꯛꯁꯤꯗ ꯅꯨꯄꯤꯁꯤꯡꯒꯤ ꯃꯁꯥꯅ ꯌꯥꯝꯅ ꯊꯤꯖꯤꯟꯐꯝ ꯊꯣꯛꯏ꯫ ꯑꯔꯥꯞ ꯑꯔꯥꯞꯄ ꯂꯝꯗꯁꯨ ꯌꯨꯝ ꯄꯥꯟꯅꯩ꯫ ꯑꯗꯨ ꯑꯔꯥꯞꯄ ꯂꯝꯗ ꯍꯥꯏꯔꯤꯕ ꯁꯔꯤꯌꯠꯅ ꯄꯤꯔꯤꯕ ꯁꯐꯔꯒꯤ ꯆꯥꯡꯅꯦ ꯍꯥꯏꯕꯗꯣ, ꯑꯗꯨꯗꯒꯤ ꯍꯦꯟꯅ ꯂꯥꯞꯅ ꯌꯨꯝ ꯄꯥꯜꯂꯕꯤ ꯅꯨꯄꯤꯁꯤꯡ ꯃꯄꯥꯝ ꯂꯥꯛꯄ ꯃꯇꯝꯗ ꯀꯁꯔ ꯁꯣꯟꯒꯗ꯭ꯔꯥ ꯑꯣꯔ ꯁꯣꯜꯂꯣꯏꯗ꯭ꯔꯥ? ꯀꯁꯔ ꯁꯣꯟꯒꯅꯤ꯫ ꯀꯔꯤꯒꯨꯝꯕ ꯃꯥ ꯃꯄꯥꯝꯗ ꯅꯨꯃꯤꯠ 15ꯅꯤ ꯅꯠꯇ꯭ꯔꯒ ꯑꯗꯨꯗꯒꯤ ꯍꯦꯟꯅ ꯂꯩꯒꯦ ꯍꯥꯏꯅ ꯅꯤꯌꯠ ꯇꯧꯔꯒ ꯂꯥꯛꯄ ꯑꯣꯏꯇꯥꯔꯗꯤ ꯀꯁꯔ ꯁꯣꯜꯂꯔꯣꯏ꯫ ꯑꯗꯨꯒ 15ꯅꯤ ꯁꯨꯗꯅ ꯑꯗꯨꯒꯤ ꯃꯈꯥ ꯃꯈꯥ ꯅꯤꯅꯤ, 5ꯅꯤ, 7ꯅꯤ, 10ꯅꯤ ꯂꯩꯔꯨꯒꯦ ꯍꯥꯏꯅ ꯂꯥꯛꯄ ꯑꯣꯏꯇꯥꯔꯒꯗꯤ ꯃꯥ ꯀꯁꯔ ꯁꯣꯟꯒꯅꯤ꯫ ꯌꯨꯝ ꯄꯥꯜꯂꯕꯤ ꯅꯨꯄꯤ ꯈꯨꯗꯤꯡ ꯍꯥꯏꯕ ꯅꯠꯇꯦꯀꯣ, ꯂꯥꯞꯅ ꯌꯨꯝ ꯄꯥꯟꯕꯤ ꯅꯨꯄꯤꯁꯤꯡ, ꯁꯔꯤꯌꯠꯅ ꯄꯤꯔꯤꯕ ꯁꯐꯔꯒꯤ ꯃꯨꯗꯠꯇꯣ, ꯑꯁꯥꯡꯕꯗꯣ, ꯑꯔꯥꯞꯄꯗꯣ, ꯑꯗꯨꯒꯤ ꯆꯥꯡꯗ ꯌꯨꯝ ꯄꯥꯜꯂꯕꯤ ꯅꯨꯄꯤꯁꯤꯡꯅ ꯃꯄꯥꯝ ꯂꯥꯛꯄ ꯀꯥꯟꯗ ꯁꯤꯒꯤ ꯃꯁꯂꯥꯁꯤ ꯃꯈꯣꯏꯗꯁꯨ ꯑꯗꯨꯃꯛ ꯑꯣꯏꯒꯅꯤ꯫ ꯀꯔꯤꯒꯨꯝꯕ ꯃꯨꯁꯥꯐꯤꯔ ꯑꯗꯨꯅ ꯃꯥꯅ ꯊꯨꯡꯂꯨꯔꯤꯕ ꯃꯐꯝ ꯑꯗꯨꯗ ꯅꯨꯃꯤꯠ 15ꯅꯤ ꯅꯠꯇ꯭ꯔꯒ ꯑꯗꯨꯗꯒꯤ ꯍꯦꯟꯅ ꯂꯩꯒꯦ ꯍꯥꯏꯕ ꯈꯟꯕ ꯇꯥꯔꯦ, ꯑꯗꯨꯒꯤ ꯅꯤꯌꯠ ꯇꯧꯕ ꯇꯥꯔꯦ, ꯑꯗꯨ ꯑꯣꯏꯇꯥꯔꯗꯤ ꯃꯥ ꯀꯁꯔ ꯁꯣꯟꯕ ꯈꯨꯗꯛꯇꯒꯤ ꯂꯦꯞꯀꯅꯤ, ꯃꯄꯨꯡ ꯐꯥꯅ ꯅꯃꯥꯖ ꯑꯗꯨꯝ ꯁꯣꯜꯂꯅꯤ꯫ ꯑꯗꯨ ꯌꯥꯝ ꯂꯥꯏꯕ ꯃꯁꯂꯥꯅꯤ꯫ ꯈꯖꯤꯛꯈꯛ ꯈꯪꯖꯤꯜꯂꯀꯥꯟꯗ ꯑꯗꯨꯝ ꯂꯣꯏꯅ ꯑꯃꯜ ꯇꯧꯕ ꯌꯥꯕ ꯄꯣꯠꯅꯤ꯫ ꯑꯗꯨꯕꯨ ꯈꯪꯖꯤꯟꯗꯦ ꯃꯁꯂꯥꯁꯦ꯫ ꯑꯗꯨꯅ ꯃꯔꯝ ꯑꯣꯏꯔꯒ ꯅꯨꯄꯤ ꯑꯣꯏꯕꯤꯁꯤꯡꯗ ꯃꯌꯥꯝ ꯑꯃ ꯊꯦꯡꯅꯩ, ꯅꯨꯄꯤ ꯑꯣꯏꯕꯤꯁꯤꯡꯗ ꯃꯌꯥꯝ ꯑꯃ ꯊꯦꯡꯅꯩ꯫ ꯁꯝꯅ ꯃꯣꯔꯦꯗꯩ ꯁꯤꯗ ꯌꯨꯝ ꯄꯥꯜꯂꯦ, ꯄ꯭ꯔꯃꯥꯟꯅꯤ ꯄꯤꯔꯤꯁꯤꯀꯣ꯫ ꯃꯣꯔꯦꯗꯩ ꯁꯤꯗ ꯌꯨꯝ ꯄꯥꯜꯂꯦ, ꯆꯠꯂꯦ ꯃꯄꯥꯝ, ꯂꯩꯔꯛꯇꯣꯏꯗꯤ ꯅꯨꯃꯤꯠ 3ꯅꯤ ꯇꯅꯤ, 5ꯅꯤ ꯇꯅꯤ꯫ ꯑꯗꯨ ꯃꯁꯂꯥꯗꯣ ꯈꯪꯗꯕꯅꯤꯅ ꯃꯥ ꯄꯨꯟꯅ ꯄꯨꯟꯅ ꯅꯃꯥꯖꯇꯣ ꯁꯣꯟ ꯂꯩꯔꯦ꯫ ꯑꯗꯨꯒ ꯑꯃꯨꯛ ꯂꯥꯛꯑꯦ꯫ ꯑꯗꯨ ꯃꯥꯒꯤ ꯅꯃꯥꯖ ꯍꯤ ꯅꯍꯤ ꯍꯣꯒꯥ ꯁꯤꯅꯦꯕ, ꯅꯃꯥꯖꯃꯛꯇꯨ ꯑꯣꯏꯔꯣꯏꯗꯧꯔꯤꯑꯕ꯫ ꯑꯗꯨ ꯑꯣꯏꯇꯥꯔꯗꯤ ꯃꯥ ꯈꯪꯖꯤꯟꯐꯝ ꯊꯣꯛꯇꯕ꯭ꯔꯕ ꯃꯁꯥꯏꯜꯁꯦ? ꯌꯥꯝ ꯂꯨꯏꯌꯦꯕ, ꯐꯥꯒꯤ ꯇꯧꯕ ꯌꯥꯗꯦꯕ꯫ ꯑꯗꯨꯅ ꯃꯔꯝ ꯑꯣꯏꯔꯀꯥꯟꯗ ꯅꯨꯄꯥ ꯑꯣꯏꯕꯁꯤꯡꯁꯨ ꯑꯩꯈꯣꯏ ꯕꯤꯖꯤꯅꯦꯁꯀꯤ ꯆꯠꯂꯤꯕ ꯃꯌꯥꯝꯁꯦ, ꯁꯐꯔ ꯆꯠꯂꯤꯕ ꯃꯌꯥꯝꯁꯦ, ꯕꯤꯖꯤꯅꯦꯁꯀꯤ ꯑꯗꯨꯝ ꯆꯠꯂꯤꯕꯅꯤꯅ, ꯇꯣꯏꯅ ꯇꯣꯏꯅ ꯆꯠꯂꯕꯅꯤꯅ ꯃꯈꯣꯏꯗꯤ ꯁꯣꯜꯂꯔꯣꯏꯅ ꯂꯩꯕ꯭ꯔꯥ? ꯂꯩꯇꯦ꯫ ꯇꯣꯏꯕ ꯑꯣꯔ ꯇꯣꯏꯗꯕꯒ ꯃꯔꯤ ꯂꯩꯅꯗꯦ ꯁꯤꯒꯤ ꯄꯣꯠꯁꯛꯁꯤꯗ꯫ ꯅꯪꯒꯤ ꯆꯠꯂꯤꯕ ꯗꯤꯁꯇꯦꯟꯁꯇꯨꯒꯤ ꯃꯇꯨꯡ ꯏꯟꯅ ꯁꯔꯤꯌꯠꯅ ꯄꯤꯕ ꯃꯨꯁꯥꯐꯤꯔꯒꯤ ꯁꯐꯔꯒꯤ ꯆꯥꯡꯗꯨꯃꯨꯛ ꯂꯥꯞꯄ, ꯑꯗꯨꯗꯒꯤ ꯍꯦꯟꯈꯤꯕ ꯑꯣꯏꯇꯥꯔꯗꯤ, ꯑꯃꯁꯨꯡ ꯃꯐꯝꯗꯨꯗ ꯅꯪꯅ ꯅꯨꯃꯤꯠ 15ꯅꯤ ꯂꯩꯕꯒꯤ ꯅꯤꯌꯠ ꯇꯧꯗꯕ ꯑꯣꯏꯇꯥꯔꯗꯤ, ꯅꯪ ꯑꯗꯨꯃꯛ ꯅꯪꯒꯤ ꯁꯍꯔ ꯍꯦꯛ ꯊꯥꯗꯣꯛꯄꯗꯒꯤ, ꯅꯪꯒꯤ ꯈꯨꯡꯒꯪ ꯍꯦꯛ ꯊꯥꯗꯣꯛꯄꯗꯒꯤ ꯀꯔꯤ ꯁꯣꯟꯒꯅꯤ? ꯀꯁꯔ ꯁꯣꯟꯕ ꯍꯧꯒꯅꯤ ꯍꯥꯏꯕ꯫